ꯈꯦꯇ꯭ꯔꯤꯒꯥꯎ ꯀꯦꯟꯗ꯭ꯔꯗ ꯚꯣꯠ ꯆꯣꯔ ꯒꯥꯗꯤ ꯆꯣꯔꯒꯤ ꯁꯤꯒꯅꯦꯆꯔ ꯀꯦꯝꯄꯦꯟ ꯄꯥꯡꯊꯣꯛꯈ꯭ꯔꯦ꯫ ꯀꯣꯡꯒ꯭ꯔꯦꯁꯀꯤ ꯃꯇꯝꯗ ꯂꯩꯉꯥꯛ ꯁꯦꯝꯖꯒꯦ ꯍꯥꯏꯗꯨꯅ ꯁꯦꯟꯇ꯭ꯔꯦꯜ ꯂꯤꯗꯔꯁꯤꯡꯒꯤ ꯃꯈꯣꯡ ꯀꯣꯜꯂꯛꯇꯦ, ꯑꯣ ꯏꯕꯣꯕꯤ꯫ BJPꯒꯤ MLAꯁꯤꯡꯅ ꯂꯩꯉꯥꯛ ꯁꯦꯝꯅꯕ ꯁꯦꯟꯇꯔꯒꯤ ꯂꯨꯆꯤꯡꯕꯁꯤꯡꯗꯒꯤ ꯑꯌꯥꯕ ꯂꯧꯕ ꯆꯠꯄꯁꯤ ꯏꯀꯥꯏꯕ ꯄꯣꯛꯏ꯫ ꯀꯣꯡꯒ꯭ꯔꯦꯁꯀꯤ ꯃꯇꯝꯗꯗꯤ ꯂꯩꯉꯥꯛ ꯁꯦꯝꯖꯒꯦ ꯍꯥꯏꯗꯨꯅ ꯁꯦꯟꯇ꯭ꯔꯦꯜ ꯂꯤꯗꯔꯁꯤꯡꯒꯤ ꯃꯈꯣꯡ ꯀꯣꯜꯂꯛꯇꯦ꯫ ꯀꯣꯡꯒ꯭ꯔꯦꯁꯀꯤ ꯃꯇꯝꯗ ꯂꯩꯉꯥꯛ ꯁꯦꯝꯅꯕꯒꯤ ꯁꯣꯅꯤꯌꯥ ꯒꯥꯟꯙꯤ ꯑꯃꯗꯤ ꯃꯇꯝꯗꯨꯒꯤ ꯄ꯭ꯔꯥꯏꯝ ꯃꯤꯅꯤꯁꯇꯔ ꯃꯟꯃꯣꯍꯟ ꯑꯃꯨꯛꯇ ꯐꯥꯎꯕ ꯎꯅꯕ ꯆꯠꯈꯤꯗꯦ꯫ ꯃꯁꯥꯒꯤ ꯑꯣꯏꯖꯕ ꯑꯃꯗꯤ ꯐꯝꯒꯤꯗꯃꯛ ꯀꯣꯡꯒ꯭ꯔꯦꯁꯇꯒꯤ BJPꯗ ꯆꯨꯡꯁꯤꯟꯈꯤꯕ ꯀꯥꯡꯕꯨꯅꯁꯨ ꯂꯩꯉꯥꯛ ꯁꯦꯝꯅꯕ ꯗꯤꯜꯂꯤꯗ ꯆꯠꯈꯤꯗꯦ ꯍꯥꯏꯕꯁꯤ ꯍꯦꯟꯅ ꯃꯨꯟꯅ ꯈꯪꯂꯝꯒꯅꯤ꯫ ꯃꯅꯤꯄꯨꯔꯒꯤ ꯃꯤꯌꯥꯝꯅ ꯄꯤꯕ ꯍꯛꯄꯨ ꯗꯤꯜꯂꯤꯗ ꯆꯠꯂꯒ ꯂꯩꯉꯥꯛ ꯁꯦꯝꯖꯒꯦ ꯍꯥꯏꯗꯨꯅ ꯀꯩꯗꯧꯕꯒꯤ ꯃꯈꯣꯡ ꯀꯣꯜꯂꯨꯒꯗꯧꯔꯤꯕꯅꯣ ꯍꯥꯏꯅ CLP leader Okram ꯏꯕꯣꯕꯤꯅ ꯐꯣꯡꯗꯣꯛꯈ꯭ꯔꯦ꯫ ꯋꯥꯐꯝ ꯑꯁꯤ ꯈꯦꯇ꯭ꯔꯤꯒꯥꯎ ꯕ꯭ꯂꯣꯛ ꯀꯣꯡꯒ꯭ꯔꯦꯁ ꯀꯃꯤꯇꯤꯅ ꯁꯤꯟꯗꯨꯅ ꯉꯁꯤ ꯏꯝꯐꯥꯜ ꯏꯁꯀꯤ ꯈꯦꯇ꯭ꯔꯤ ꯕꯦꯡꯒꯨꯜ ꯑꯋꯥꯡ ꯂꯩꯀꯥꯏꯗ ꯂꯩꯕ ꯈꯦꯇ꯭ꯔꯤꯒꯥꯎ ꯀꯦꯟꯗ꯭ꯔꯒꯤ ꯑꯦꯛꯁ MLA ꯃꯣꯍꯝꯃꯗ ꯑꯃꯤꯟ ꯁꯥꯍꯒꯤ ꯃꯌꯨꯝꯗ ꯄꯥꯡꯊꯣꯛꯈꯤꯕ ꯚꯣꯠ ꯆꯣꯔ ꯒꯥꯗꯤ ꯆꯣꯔꯒꯤ ꯁꯤꯒꯅꯦꯆꯔ ꯀꯦꯝꯄꯦꯟꯗ ꯁꯔꯨꯛ ꯌꯥꯔꯗꯨꯅ ꯐꯣꯡꯗꯣꯛꯈꯤꯕꯅꯤ꯫ ꯊꯧꯔꯝ ꯑꯗꯨꯗ ꯀꯣꯡꯒ꯭ꯔꯦꯁꯀꯤ MLA Th Lokeshwar, ꯅꯝꯕꯣꯜ ꯀꯦꯟꯗ꯭ꯔꯒꯤ ꯍꯥꯟꯅꯒꯤ MLA N ꯂꯣꯀꯦꯟ, ꯋꯥꯕꯒꯥꯏ ꯀꯦꯟꯗ꯭ꯔꯒꯤ ꯍꯥꯟꯅꯒꯤ MLA MD ꯐꯖꯨꯔ ꯔꯍꯤꯝ, ꯈꯦꯇ꯭ꯔꯤꯒꯥꯎ ꯀꯦꯟꯗ꯭ꯔꯒꯤ ꯍꯥꯟꯅꯒꯤ MLA ꯑꯃꯤꯟ ꯁꯥꯍ ꯌꯥꯎꯅ MPCCꯒꯤ ꯑꯣꯐꯤꯁ ꯕꯤꯌꯔꯔ ꯀꯌꯥ ꯁꯔꯨꯛ ꯌꯥꯈꯤ꯫ CLP ꯂꯨꯆꯤꯡꯕ ꯑꯣ ꯏꯕꯣꯕꯤꯅ ꯍꯥꯏ, ꯚꯣꯠ ꯆꯣꯔ ꯒꯥꯗꯤ ꯆꯣꯔꯒꯤ ꯁꯤꯒꯅꯦꯆꯔ ꯀꯦꯝꯄꯦꯟ ꯑꯁꯤ ꯊꯥꯕꯨꯝ ꯑꯃ ꯆꯨꯞꯅ, ꯍꯥꯏꯕꯗꯤ ꯁꯦꯞꯇꯦꯝꯕꯔ 15ꯗꯒꯤ ꯍꯧꯗꯨꯅ ꯑꯣꯛꯇꯣꯕꯔ 15 ꯐꯥꯎꯕ ꯆꯠꯊꯒꯗꯕꯅꯤ꯫ ꯃꯔꯨꯑꯣꯏꯅ ꯂꯩꯕꯥꯛ ꯑꯁꯤꯗ ꯄꯥꯜꯂꯤꯕ NDA ꯂꯩꯉꯥꯛꯀꯤ ꯂꯨꯆꯤꯡꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯗꯤ ꯃꯍꯥꯛꯀꯤ ꯀꯦꯕꯤꯅꯦꯠ ꯃꯤꯅꯤꯁꯇꯔꯁꯤꯡ ꯐꯝ ꯊꯥꯗꯣꯛꯀꯗꯕꯅꯤ ꯍꯥꯏꯕ ꯌꯥꯎꯅ ꯗꯤꯃꯥꯟ ꯃꯉꯥ ꯊꯕꯛꯇ ꯑꯣꯟꯊꯣꯛꯇꯅꯕ ꯈꯨꯌꯦꯛ ꯈꯣꯝꯕꯒꯤ ꯊꯕꯛ ꯆꯠꯊꯒꯗꯕꯅꯤ꯫ BJPꯅ ꯏꯟꯗꯤꯌꯥꯒꯤ ꯀꯟꯁꯇꯤꯇ꯭ꯌꯨꯁꯟꯕꯨ ꯈꯣꯡꯒꯥꯎꯅꯕꯒ ꯂꯣꯏꯅꯅ ꯀꯟꯁꯇꯤꯇ꯭ꯌꯨꯁꯟꯒꯤ ꯃꯥꯌꯣꯛꯇ ꯊꯕꯛ ꯀꯌꯥ ꯇꯧꯗꯨꯅ ꯏꯟꯗꯤꯌꯥ ꯑꯁꯤ ꯍꯤꯟꯗꯨ ꯔꯥꯖ ꯑꯣꯟꯊꯣꯛꯅꯕ ꯍꯣꯠꯅꯔꯤ꯫ ꯉꯁꯤꯁꯨ ꯀꯟꯁꯇꯤꯇ꯭ꯌꯨꯁꯟꯒꯤ ꯑꯣꯟꯅ ꯇꯩꯅꯕꯗ ꯊꯕꯛ ꯀꯌꯥ ꯇꯧꯔꯤ꯫ ꯏꯟꯗꯤꯌꯥ ꯑꯁꯤ ꯀꯥꯡꯂꯨꯞ ꯑꯃꯈꯛꯀꯤ ꯅꯠꯇꯦ, ꯃꯅꯤꯄꯨꯔꯁꯨ ꯐꯨꯔꯨꯞ ꯑꯃꯈꯛꯀꯤ ꯅꯠꯇꯦ, ꯑꯩꯈꯣꯏ ꯄꯨꯝꯅꯃꯛꯀꯤꯅꯤ꯫ ꯚꯥꯔꯠ ꯑꯃꯗꯤ ꯃꯅꯤꯄꯨꯔꯒꯤ ꯑꯄꯨꯟꯕ ꯁꯛꯇꯝꯗ ꯁꯤꯡꯅꯔꯛꯄꯗ ꯑꯩꯈꯣꯏ ꯄꯨꯝꯅꯃꯛꯅ ꯊꯦꯡꯅꯗꯨꯅ ꯂꯥꯛꯂꯤ꯫ ꯑꯗꯨꯕꯨ BJPꯒꯤ ꯀꯝꯃꯨꯅꯦꯜ ꯅꯥꯏꯕ ꯗꯤꯛꯇꯦꯇꯔꯒꯤ ꯂꯩꯉꯥꯛꯂꯣꯟ ꯑꯁꯤ ꯃꯈꯥ ꯇꯥꯅ ꯆꯠꯊꯔꯛꯂꯕꯗꯤ ꯂꯩꯕꯥꯛ ꯑꯁꯤꯒꯤ ꯆꯥꯎꯈꯠ ꯊꯧꯔꯥꯡꯗꯤ ꯂꯥꯏꯔꯗꯅ ꯚꯥꯔꯠꯀꯤ ꯑꯄꯨꯟꯕ ꯁꯛꯇꯝ ꯑꯃꯗꯤ ꯃꯅꯤꯄꯨꯔꯒꯤ ꯑꯄꯨꯟꯕ ꯁꯛꯇꯝꯒꯤ ꯃꯔꯥꯏꯕꯛ ꯀꯗꯣꯝꯗꯅꯣ ꯍꯥꯏꯕ ꯋꯥꯍꯪ ꯂꯥꯛꯂꯤ꯫ ꯑꯁꯤꯒꯨꯝꯕ BJPꯒꯤ ꯃꯊꯣꯡ ꯍꯨꯛꯇꯕ ꯊꯧꯑꯣꯡ ꯀꯌꯥ ꯑꯁꯤꯒꯤ ꯃꯥꯌꯣꯛꯇ ꯑꯣꯄꯣꯖꯤꯁꯟꯒꯤ ꯂꯨꯆꯤꯡꯕ ꯔꯥꯍꯨꯜ ꯒꯥꯟꯙꯤꯅ ꯊꯤꯒꯠꯇꯨꯅ ꯃꯈꯣꯏꯅ ꯆꯠꯊꯈꯤꯕ ꯑꯔꯥꯟꯕ ꯊꯕꯛꯁꯤꯡ ꯃꯤꯌꯥꯝꯗ ꯁꯩꯕꯥꯛ ꯐꯥꯛꯂꯛꯄꯅꯤ꯫ BJPꯅ ꯃꯈꯣꯏꯒꯤ ꯃꯥꯌꯣꯛꯇ ꯂꯩꯕꯁꯤꯡꯕꯨ ꯚꯣꯇꯔ ꯂꯤꯁꯇꯒꯤ ꯂꯧꯊꯣꯛꯄ ꯑꯃꯗꯤ ꯂꯩꯕꯥꯛ ꯑꯁꯤꯒꯤ ꯃꯥꯏꯅꯣꯔꯤꯇꯤꯁꯤꯡ ꯚꯣꯇꯔ ꯂꯤꯁꯇꯒꯤ ꯂꯧꯊꯣꯛꯄꯅꯆꯤꯡꯕ ꯊꯕꯛ ꯀꯌꯥ ꯆꯠꯊꯔꯛꯄꯗꯒꯤ ꯔꯥꯍꯨꯜ ꯒꯥꯟꯙꯤꯅ ꯊꯤꯒꯠꯇꯨꯅ BJPꯅ ꯏꯂꯦꯛꯁꯟ ꯀꯃꯤꯁꯟ ꯑꯣꯐ ꯏꯟꯗꯤꯌꯥꯕꯨ ꯈꯨꯠꯂꯥꯏ ꯑꯣꯏꯅ ꯁꯤꯖꯤꯟꯅꯔꯒ ꯆꯠꯊꯈꯤꯕ ꯑꯔꯥꯟꯕꯁꯤꯡ ꯑꯗꯨ ꯂꯩꯕꯥꯛ ꯃꯤꯌꯥꯝꯗ ꯐꯣꯡꯗꯣꯛꯄ ꯂꯩꯈ꯭ꯔꯕꯅꯤ꯫ BJPꯅ ECIꯕꯨ ꯈꯨꯠꯂꯥꯏ ꯑꯣꯏꯅ ꯁꯤꯖꯤꯟꯅꯔꯒ ꯏꯟꯗꯤꯌꯥ ꯑꯃꯗꯤ ꯃꯅꯤꯄꯨꯔꯗ ꯂꯤꯁꯥꯡ ꯁꯤꯠꯅ ꯂꯩꯉꯥꯛ ꯄꯥꯏꯗꯨꯅ ꯚꯥꯔꯠ ꯑꯃꯗꯤ ꯃꯅꯤꯄꯨꯔꯒꯤ ꯑꯄꯨꯟꯕ ꯁꯛꯇꯝ ꯑꯁꯤ ꯊꯨꯒꯥꯏꯅꯕ ꯍꯣꯠꯅꯔꯛꯄꯅꯤ꯫ ꯑꯁꯤꯒꯨꯝꯕ ꯏꯟꯗꯤꯌꯥ ꯑꯃꯗꯤ ꯃꯅꯤꯄꯨꯔꯒꯤ ꯑꯄꯨꯟꯕ ꯁꯛꯇꯝ ꯊꯨꯒꯥꯏꯕ ꯄꯥꯝꯕ BJPꯒꯨꯝꯕ ꯄꯥꯔꯇꯤꯗ ꯁꯧꯒꯠꯀꯅꯤ ꯍꯥꯏꯅ ꯁꯧꯒꯠꯂꯤꯕ ꯑꯇꯣꯞꯄ ꯄꯥꯔꯇꯤꯁꯤꯡ ꯑꯁꯤꯁꯨ ꯑꯉꯛꯄ ꯄꯣꯛꯏ꯫ BJPꯅ ꯍꯟꯅ ꯌꯦꯡꯕꯤꯔꯛꯈꯤꯗ꯭ꯔꯕ ꯑꯃꯗꯤ ꯂꯩꯉꯥꯛ ꯁꯦꯝꯕꯗ ꯌꯥꯎꯈꯤꯗ꯭ꯔꯕꯗꯨꯗ ꯈꯦꯇ꯭ꯔꯤꯒꯥꯎ ꯀꯦꯟꯗ꯭ꯔꯒꯤ MLAꯅ ꯉꯁꯤꯁꯨ BJPꯒꯤ ꯃꯇꯨꯡ ꯀꯣꯏꯏꯟ ꯏꯟꯅꯔꯤ꯫ ꯈꯦꯇ꯭ꯔꯤꯒꯥꯎ ꯀꯦꯟꯗ꯭ꯔꯒꯤ MLAꯅ ꯃꯊꯧꯅꯥ ꯂꯩꯔꯕꯗꯤ BJPꯗ ꯁꯧꯒꯠꯇ꯭ꯔꯕꯁꯨ ꯀꯦꯟꯗ꯭ꯔ ꯑꯁꯤꯒꯤ ꯃꯤꯌꯥꯝꯒꯤꯗꯃꯛ ꯐꯣꯡꯅ ꯊꯕꯛ ꯇꯧꯕ ꯌꯥꯏ ꯍꯥꯏꯅ ꯍꯥꯏꯕ ꯎꯠꯄ ꯆꯪꯏ꯫ ꯂꯩꯉꯥꯛꯅ ꯃꯇꯦꯡ ꯄꯥꯡꯂꯛꯇ꯭ꯔꯦ, ꯑꯩ ꯀꯔꯤꯃꯠꯇ ꯇꯧꯕ ꯉꯝꯗ꯭ꯔꯦ ꯍꯥꯏꯕꯅ ꯌꯥꯔꯣꯏ꯫ ꯂꯣꯀꯦꯜ ꯑꯦꯔꯤꯌꯥ ꯗꯤꯕꯂꯞꯃꯦꯟ ꯐꯟꯗꯒꯤ ꯃꯤꯌꯥꯝꯒꯤ ꯊꯕꯛ ꯇꯧꯕꯤꯌꯨ, ꯅꯨꯄꯥ ꯊꯣꯛꯏ ꯂꯧꯒꯦ꯫ ꯃꯗꯨ ꯅꯠꯇꯗꯅ ꯂꯩꯉꯥꯛ ꯁꯦꯝꯅꯕꯒꯤ BJPꯒꯤ ꯂꯨꯆꯤꯡꯕꯁꯤꯡ ꯎꯅꯅꯕ ꯗꯤꯜꯂꯤ ꯆꯪꯕꯗ ꯌꯥꯎꯈꯤꯕꯁꯤ ꯏꯀꯥꯏꯕ ꯐꯥꯎꯕ ꯌꯥꯈꯤ꯫ ꯃꯥꯅ ꯃꯈꯥ ꯇꯥꯅ ꯍꯥꯏ, BJPꯅ ꯏꯂꯦꯛꯁꯟ ꯀꯃꯤꯁꯟ ꯑꯣꯐ ꯏꯟꯗꯤꯌꯥꯕꯨ ꯈꯨꯠꯂꯥꯏ ꯑꯣꯏꯅ ꯁꯤꯖꯤꯟꯅꯕ ꯉꯝꯗ꯭ꯔꯕꯗꯤ ꯀꯨꯝꯖꯥ ꯏꯪ 2024ꯗ ꯄꯥꯡꯊꯣꯛꯈꯤꯕ ꯂꯣꯛ ꯁꯚꯥ ꯃꯤꯈꯜ BJP ꯆꯥꯎꯅ ꯃꯥꯏꯊꯤꯔꯝꯒꯗꯕꯅꯤ꯫ BJP ꯑꯃꯗꯤ ꯃꯁꯤꯒ ꯆꯠꯃꯤꯟꯅꯔꯤꯕ ꯄꯥꯔꯇꯤꯁꯤꯡ ꯃꯔꯨ ꯐꯪꯅ ꯃꯨꯊꯠꯅꯕ ꯍꯣꯠꯅꯃꯤꯟꯅꯗ꯭ꯔꯕꯗꯤ ꯂꯩꯕꯥꯛ ꯑꯁꯤꯒꯤ ꯗꯦꯃꯣꯀ꯭ꯔꯦꯁꯤ ꯑꯃꯗꯤ ꯀꯟꯁꯇꯤꯇ꯭ꯌꯨꯁꯟꯒꯤ ꯋꯥꯍꯟꯊꯣꯛ ꯂꯩꯔꯛꯂꯣꯏ ꯍꯥꯏꯈꯤꯅꯁꯨ ꯄꯥꯎꯁꯤꯗ ꯃꯈꯥ ꯇꯥꯅ ꯐꯣꯡꯗꯣꯛꯈꯤ꯫ ꯂꯩꯉꯥꯛ ꯁꯦꯝꯒꯅꯤ ꯍꯥꯏꯕꯒꯤ ꯃꯇꯥꯡꯗ ꯄꯥꯔꯇꯤ ꯂꯦꯚꯦꯜꯗ ꯄꯥꯎ ꯐꯥꯎꯔꯛꯄ ꯂꯩꯇꯦ, ꯑꯔꯨꯕ ꯑꯣꯏꯒꯅꯤ, Y Joykumar. ꯂꯣꯛꯇꯥꯛ ꯗꯦ ꯁꯦꯂꯦꯕ꯭ꯔꯦꯁꯟ ꯀꯃꯤꯇꯤ ꯊꯥꯡꯒ ꯑꯃꯗꯤ ꯂꯣꯛꯇꯥꯛ ꯁ꯭ꯄꯣꯔꯠ ꯑꯦꯀꯥꯗꯃꯤ ꯊꯥꯡꯒꯅ ꯁꯤꯟꯗꯨꯅ 36ꯁꯨꯕ ꯂꯣꯛꯇꯥꯛ ꯗꯦꯒꯤ ꯊꯧꯔꯝ ꯄꯥꯡꯊꯣꯛꯈ꯭ꯔꯦ꯫ ꯊꯧꯔꯝꯒꯤ ꯃꯅꯨꯡ ꯆꯟꯅ ꯍꯥꯐ ꯃꯥꯔꯥꯊꯣꯟ ꯑꯃꯁꯨ ꯂꯣꯛꯇꯥꯛ ꯁ꯭ꯄꯣꯔꯠ ꯑꯦꯀꯥꯗꯃꯤꯅ ꯁꯤꯟꯗꯨꯅ ꯁꯉꯥꯏ ꯏꯊꯅꯤꯛ ꯄꯥꯔꯛꯇꯒꯤ NPP ꯃꯅꯤꯄꯨꯔꯒꯤ ꯄ꯭ꯔꯁꯤꯗꯦꯟꯠ ꯌꯨꯝꯅꯥꯝ ꯖꯣꯏꯀꯨꯃꯥꯔꯅ ꯂꯝꯇꯥꯛꯈꯤ꯫ ꯂꯣꯏꯅꯅ NPP ꯃꯅꯤꯄꯨꯔꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯔꯨꯔꯦꯜ ꯍꯩꯁꯅꯥꯝꯅ ꯃꯍꯥꯛꯀꯤ ꯑꯄꯣꯛꯄ ꯂꯩꯈꯤꯗ꯭ꯔꯕ ꯍꯩꯁꯅꯥꯝ ꯀꯨꯂꯆꯟꯗ꯭ꯔꯒꯤ ꯃꯤꯡꯗ ꯀꯠꯄ ꯂꯣꯛꯇꯥꯛ ꯂꯥꯏꯔꯦꯝꯕꯤ ꯒ꯭ꯔꯥꯎꯟ ꯁ꯭ꯇꯦꯖ ꯑꯃꯁꯨ ꯌꯨꯝꯅꯥꯝ ꯖꯣꯏꯀꯨꯃꯥꯔꯅ ꯁꯪꯒꯥꯈꯤ꯫ ꯇꯨꯡꯗ ꯂꯣꯛꯇꯥꯛ ꯗꯦꯒꯤ ꯊꯧꯔꯝꯒ ꯃꯔꯤ ꯂꯩꯅꯅ ꯌꯨꯝꯅꯥꯝ ꯖꯣꯏꯀꯨꯃꯥꯔꯅ ꯂꯨꯆꯤꯡꯗꯨꯅ ꯂꯣꯛꯇꯥꯛ ꯄꯥꯠꯇ ꯉꯥ ꯃꯆꯥ ꯀꯌꯥ ꯊꯥꯗꯈꯤ꯫ ꯊꯥꯡꯒ ꯂꯥꯏꯔꯦꯝꯕꯤ ꯂꯝꯄꯥꯛꯇ ꯄꯥꯡꯊꯣꯛꯄ ꯊꯧꯔꯝ ꯑꯗꯨꯗ ꯑꯦꯛꯁ ꯃꯤꯅꯤꯁꯇꯔ ꯍꯩꯁꯅꯥꯝ ꯁꯅꯥꯌꯥꯏꯃ, NPP ꯃꯅꯤꯄꯨꯔꯒꯤ ꯚꯥꯏꯁ ꯄ꯭ꯔꯁꯤꯗꯦꯟꯠ R.K. ꯔꯥꯃꯦꯁꯣꯔ, NPP ꯃꯅꯤꯄꯨꯔꯒꯤ IT and frontier ꯑꯣꯔꯒꯅꯥꯏꯖꯦꯁꯟꯁꯤꯡꯒꯤ ꯖꯦꯅꯔꯦꯜ ꯁꯦꯀ꯭ꯔꯦꯇꯔꯤ ꯂꯩꯇꯣꯟꯖꯝ ꯖꯌꯥꯅꯟꯗ, NPP ꯃꯅꯤꯄꯨꯔꯒꯤ CSO outreach, research and ꯑꯦꯗꯚꯣꯀꯦꯁꯤꯒꯤ general secretary ꯌꯨꯝꯅꯥꯝ ꯔꯥꯇꯤꯀꯥ, NPYF ꯃꯅꯤꯄꯨꯔꯒꯤ ꯄ꯭ꯔꯁꯤꯗꯦꯟꯠ ꯅꯣꯡꯊꯣꯝꯕꯝ ꯕꯤꯗ꯭ꯌꯥꯔꯥꯅꯤ ꯁꯔꯨꯛ ꯌꯥꯈꯤ꯫ ꯊꯧꯔꯝꯒ ꯃꯔꯤ ꯂꯩꯅꯅ ꯌꯨꯝꯅꯥꯝ ꯖꯣꯏꯀꯨꯃꯥꯔꯅ ꯍꯥꯏ, NPPꯒꯤ MLA ꯈꯔ ꯂꯩꯉꯥꯛ ꯁꯦꯝꯕꯒ ꯃꯔꯤ ꯂꯩꯅꯅ ꯗꯤꯜꯂꯤꯒꯤ ꯈꯣꯡꯆꯠꯇ ꯌꯥꯎꯔꯤꯕꯁꯤ NPPꯒ ꯃꯔꯤ ꯑꯃꯠꯇ ꯂꯩꯅꯗꯦ꯫ ꯂꯣꯏꯅꯅ BJPꯅ ꯄꯣꯄꯨꯂꯔ ꯒꯣꯚꯔꯟꯃꯦꯟꯠ ꯑꯃ ꯁꯦꯝꯒꯅꯤ ꯍꯥꯏꯕꯒꯤ ꯃꯇꯥꯡꯗꯁꯨ ꯄꯥꯔꯇꯤ ꯂꯦꯚꯦꯜꯗꯁꯨ ꯄꯥꯎ ꯐꯥꯎꯔꯛꯄ ꯂꯩꯇꯦ ꯍꯥꯏꯔꯗꯨꯅ, ꯍꯧꯖꯤꯛ ꯃꯅꯤꯄꯨꯔꯒꯤ ꯑꯣꯏꯔꯛꯂꯤꯕ ꯄꯣꯂꯤꯇꯤꯀꯦꯜ ꯐꯤꯕꯝ ꯑꯁꯤꯗ BJP MLAꯁꯤꯡ ꯂꯩꯉꯥꯛ ꯂꯩꯍꯟꯅꯅꯕ ꯍꯣꯠꯅꯔꯤꯕ ꯑꯁꯤ ꯑꯔꯨꯕ ꯈꯣꯡꯊꯥꯡ ꯑꯃꯅꯤ ꯍꯥꯏꯈꯤ꯫ ꯃꯥꯅ ꯃꯈꯥ ꯇꯥꯔꯗꯨꯅ ꯍꯥꯏ, BJPꯒꯤ MLAꯁꯤꯡꯅ ꯗꯤꯜꯂꯤꯗ ꯆꯠꯇꯨꯅ ꯂꯩꯉꯥꯛ ꯑꯃ ꯂꯩꯍꯟꯅꯅꯕ ꯍꯣꯠꯅꯔꯤꯕ ꯑꯁꯤ ꯑꯔꯨꯕ ꯑꯃꯗꯤ ꯑꯣꯏꯒꯅꯤ꯫ ꯀꯔꯤꯒꯨꯝꯕ ꯂꯩꯉꯥꯛ ꯁꯦꯝꯕ ꯉꯝꯂꯕꯗꯤ ꯑꯐꯕ ꯈꯣꯡꯊꯥꯡ ꯑꯣꯏꯔꯕꯁꯨ, ꯁꯦꯝꯕ ꯉꯝꯗꯕ ꯊꯣꯛꯂꯕꯗꯤ ꯑꯇꯣꯞꯄ ꯀꯔꯤ ꯑꯣꯞꯁꯟ ꯂꯩꯒꯅꯤ ꯍꯥꯏꯕ ꯋꯥꯐꯝ ꯊꯝꯈꯤ꯫ NPP ꯃꯅꯤꯄꯨꯔꯒꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ ꯔꯨꯔꯦꯜ ꯍꯩꯁꯅꯥꯝꯅ ꯍꯥꯏ, ꯂꯝꯗꯝ ꯑꯁꯤꯗ ꯂꯩꯔꯤꯕ ꯉꯥꯃꯤꯁꯤꯡꯅ ꯃꯅꯤꯄꯨꯔꯒꯤ ꯏꯀꯣꯅꯣꯃꯤꯗ ꯑꯆꯧꯕ ꯊꯧꯗꯥꯡ ꯂꯧꯔꯤ ꯍꯥꯏꯕ ꯃꯤꯌꯥꯝꯅ ꯈꯪꯕꯤꯗ꯭ꯔꯤ꯫ ꯂꯣꯛꯇꯥꯛ ꯀꯟꯕꯒ ꯂꯣꯏꯅꯅ ꯄꯥꯠ ꯑꯁꯤꯒꯤ ꯑꯀꯣꯏꯕꯗ ꯂꯩꯔꯤꯕ ꯉꯥꯃꯤꯁꯤꯡ ꯀꯟꯕꯗ ꯃꯤꯌꯥꯝꯅ ꯊꯧꯗꯥꯡ ꯂꯧꯕ ꯃꯇꯝ ꯑꯣꯏꯔꯦ ꯍꯥꯏꯈꯤ꯫ ꯃꯥꯅ ꯃꯈꯥ ꯇꯥꯅ ꯍꯥꯏ, ꯔꯤꯁꯣꯔꯁ ꯂꯩꯖꯗꯕ ꯁ꯭ꯇꯦꯠ ꯑꯁꯤꯗ ꯂꯣꯛꯇꯥꯛ ꯄꯥꯠ ꯑꯁꯤꯒꯤ ꯑꯀꯣꯏꯕꯗ ꯂꯩꯔꯤꯕ ꯉꯥꯃꯤꯁꯤꯡꯅ ꯁ꯭ꯇꯦꯠ ꯑꯁꯤꯒꯤ ꯁꯦꯟꯃꯤꯠꯂꯣꯟꯗ ꯂꯧꯔꯤꯕ ꯊꯧꯗꯥꯡ ꯆꯥꯎꯏ꯫ ꯃꯤꯑꯣꯏꯕꯅ ꯈꯟꯊꯕ ꯋꯥꯠꯄꯗꯒꯤ ꯄꯥꯠ ꯑꯁꯤ ꯅꯣꯡꯃ ꯅꯣꯡꯃꯒꯤ ꯃꯣꯠꯁꯤꯜꯂꯛꯄ ꯍꯦꯟꯖꯤꯜꯂꯛꯂꯤ ꯑꯃꯗꯤ ꯐꯤꯕꯝ ꯁꯣꯛꯆꯤꯜꯂꯛꯂꯤ꯫ ꯃꯁꯤꯅ ꯃꯔꯝ ꯑꯣꯏꯔꯒ ꯄꯥꯠ ꯑꯁꯤꯒꯤ ꯑꯀꯣꯏꯕꯗ ꯂꯩꯔꯤꯕ ꯉꯥꯃꯤꯁꯤꯡꯒꯤ ꯁꯦꯟꯃꯤꯠꯂꯣꯟꯗ ꯆꯥꯎꯅ ꯆꯩꯊꯦꯡ ꯑꯃ ꯄꯤꯕꯗ ꯅꯠꯇꯅ ꯄꯥꯠ ꯑꯁꯤ ꯄꯥꯠ ꯑꯁꯤꯒꯤ ꯑꯁꯦꯡꯕ ꯁꯛꯇꯝ ꯃꯥꯡꯁꯤꯜꯂꯛꯂꯤ ꯍꯥꯏꯅ ꯅꯨꯡꯅꯥꯡꯕ ꯐꯣꯡꯗꯣꯔꯛꯂꯤ꯫ ꯃꯌꯥꯏ ꯂꯝꯕꯤ ꯊꯤꯡꯕꯒꯤ ꯈꯣꯡꯖꯪ ꯆꯪꯁꯤꯟꯈ꯭ꯔꯦ꯫ ꯅꯦꯁꯅꯦꯜ ꯍꯥꯏꯋꯦ 137A Imphal two ꯀꯛꯆꯤꯡ ꯂꯝꯈꯥꯏ ꯃꯌꯥꯏ ꯂꯝꯕꯤ ꯁꯦꯝꯕꯤꯗꯕꯒꯤ ꯈꯣꯏꯁꯥꯎꯅꯔꯕ ꯃꯤꯌꯥꯝꯅ ꯀꯩꯁꯥꯝꯊꯣꯡ ꯑꯦꯂꯥꯡꯕꯝ ꯂꯩꯀꯥꯏ ꯃꯄꯥꯗ ꯂꯝꯕꯤ ꯑꯁꯤ ꯊꯤꯡꯕꯒꯤ ꯈꯣꯡꯖꯪ ꯆꯪꯁꯤꯟꯈ꯭ꯔꯦ꯫ ꯀꯩꯁꯥꯝꯊꯣꯡ ꯑꯦꯂꯥꯡꯕꯝ ꯂꯩꯀꯥꯏ ꯅꯨꯄꯤ ꯃꯩꯔꯥ ꯑꯄꯨꯟꯕ ꯃꯔꯨꯞ ꯑꯃꯗꯤ ꯀꯩꯁꯥꯝꯊꯣꯡ ꯑꯍꯟꯊꯦꯝ ꯂꯩꯀꯥꯏ ꯅꯨꯄꯤ ꯆꯥꯎꯈꯠ ꯊꯧꯔꯥꯡ ꯂꯨꯞꯅ ꯂꯝꯕꯤ ꯊꯤꯡꯕꯒꯤ ꯈꯣꯡꯖꯪ ꯑꯁꯤ ꯆꯪꯁꯤꯟꯈꯤ꯫ MLAꯅ ꯂꯝꯕꯤ ꯁꯦꯝꯒꯅꯤ ꯍꯥꯏꯕ ꯄꯤꯔꯛꯄ ꯊꯥꯖꯕ ꯃꯤꯌꯥꯝꯅ ꯂꯧꯔꯣꯏ꯫ ꯃꯔꯤ ꯂꯩꯅꯕ ꯑꯣꯊꯣꯔꯤꯇꯤꯅ ꯂꯝꯕꯤ ꯑꯁꯤ ꯁꯦꯝꯒꯅꯤ ꯍꯥꯏꯕꯒꯤ ꯊꯥꯖꯕ ꯄꯤꯔꯛꯇ꯭ꯔꯤꯕ ꯐꯥꯎꯕ ꯂꯝꯕꯤ ꯊꯤꯡꯕꯒꯤ ꯈꯣꯡꯖꯪ ꯑꯁꯤ ꯆꯪꯁꯤꯟꯈꯤꯒꯅꯤ ꯍꯥꯏꯅ ꯈꯣꯡꯖꯪ ꯆꯪꯁꯤꯟꯕꯗ ꯁꯔꯨꯛ ꯌꯥꯈꯤꯕꯤ ꯅꯨꯄꯤꯁꯤꯡꯅ ꯐꯣꯡꯗꯣꯔꯛꯂꯤ꯫ ꯑꯍꯟꯊꯦꯝ ꯂꯩꯀꯥꯏ ꯆꯥꯎꯈꯠ ꯊꯧꯔꯥꯡ ꯂꯨꯞꯀꯤ ꯁꯦꯀ꯭ꯔꯦꯇꯔꯤ ꯑꯍꯟꯊꯦꯝ ꯀꯜꯌꯥꯅꯤꯅ ꯃꯔꯤ ꯂꯩꯅꯕ ꯑꯣꯊꯣꯔꯤꯇꯤꯅ ꯂꯝꯕꯤ ꯑꯁꯤ ꯁꯦꯝꯕ ꯉꯥꯏꯔꯤꯉꯩ ꯑꯃꯗꯤ ꯁꯤꯋꯔꯦꯖ ꯄ꯭ꯔꯣꯖꯦꯛ ꯂꯣꯏꯕ ꯉꯥꯏꯔꯤꯉꯩ ꯂꯝꯕꯤ ꯑꯁꯤꯗ ꯃꯤꯁꯤ ꯃꯤꯅꯥ ꯀꯌꯥ ꯌꯥꯝꯅ ꯊꯣꯛꯍꯟꯈꯤꯒꯦ ꯍꯥꯏꯕꯅꯣ ꯑꯃꯁꯨꯡ MLAꯒꯤ ꯐꯖꯕ ꯋꯥꯍꯩ ꯋꯥꯇꯥ ꯇꯥꯕ ꯄꯥꯝꯗꯦ꯫ ꯂꯝꯕꯤ ꯑꯁꯤ ꯁꯦꯝꯕ ꯉꯝꯒꯗꯕ ꯃꯤꯑꯣꯏ ꯆꯣꯡꯊꯣꯛꯄꯤꯔꯛꯎ, ꯃꯗꯨꯗ ꯃꯤꯌꯥꯝꯅ ꯃꯄꯨꯡ ꯐꯥꯅ ꯁꯧꯒꯠꯀꯅꯤ ꯍꯥꯏꯈꯤ꯫ ꯐꯤꯕꯝ ꯁꯣꯛꯂꯕ ꯂꯝꯕꯤ ꯑꯁꯤ ꯁꯦꯝꯕꯤꯅꯕ ꯃꯃꯥꯡꯒꯤ ꯂꯩꯉꯥꯛ ꯃꯇꯝꯗꯒꯤ ꯇꯛꯁꯤꯟꯗꯨꯅ ꯂꯥꯛꯂꯕꯁꯨ ꯉꯁꯤ ꯐꯥꯎꯕ ꯊꯕꯛꯇ ꯑꯣꯟꯊꯣꯛꯇꯨꯅ ꯂꯥꯛꯈꯤꯕꯅꯤ꯫ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯂꯕꯅꯤꯅ ꯂꯝꯕꯤ ꯑꯁꯤ ꯁꯦꯝꯕꯤꯔꯒꯗ꯭ꯔꯥ ꯍꯥꯏꯅ ꯊꯥꯖꯕ ꯂꯩꯔꯕꯅꯤ, ꯑꯗꯨꯕꯨ PR ꯑꯁꯤꯁꯨ ꯃꯅꯤꯄꯨꯔ ꯌꯧꯔꯛꯄ ꯃꯇꯝꯗꯗꯤ ꯃꯄꯥꯡꯒꯜ ꯌꯥꯎꯔꯝꯗ꯭ꯔꯦ ꯍꯥꯏꯅꯁꯨ ꯐꯣꯡꯗꯣꯛꯈꯤ꯫ ꯀꯩꯁꯥꯝꯊꯣꯡ ꯑꯦꯂꯥꯡꯕꯝ ꯂꯩꯀꯥꯏ ꯅꯨꯄꯤ ꯃꯩꯔꯥ ꯑꯄꯨꯟꯕ ꯃꯔꯨꯞꯀꯤ ꯄ꯭ꯔꯁꯤꯗꯦꯟꯠ ꯍꯨꯏꯔꯦꯝ ꯑꯃꯤꯇꯥꯅ ꯃꯌꯥꯏ ꯂꯝꯕꯤ ꯑꯁꯤ ꯑꯗꯨꯛꯀꯤ ꯃꯇꯤꯛ ꯐꯠꯇꯕꯅ ꯑꯦꯛꯁꯤꯗꯦꯟꯠ ꯇꯣꯏꯅ ꯊꯣꯛꯇꯨꯅ ꯃꯤꯁꯤ ꯃꯤꯅꯥ ꯌꯥꯎꯕꯒꯤ ꯊꯧꯗꯣꯛ ꯀꯌꯥ ꯊꯣꯛꯈꯤꯕ ꯂꯩꯈ꯭ꯔꯦ꯫ ꯂꯝꯕꯤ ꯑꯁꯤꯗ ꯆꯥꯎꯔꯕ ꯈꯣꯝꯖꯥꯎꯁꯤꯡ ꯂꯩꯕꯅ ꯑꯦꯛꯁꯤꯗꯦꯟꯠ ꯊꯣꯛꯄꯒꯤ ꯆꯥꯡ ꯋꯥꯡꯈꯠꯂꯛꯄꯒꯤ ꯃꯊꯛꯇ ꯎꯐꯨꯜꯅ ꯂꯝꯕꯤ ꯑꯁꯤꯒꯤ ꯅꯥꯛ ꯌꯦꯠꯇ ꯂꯩꯔꯤꯕ ꯃꯤꯌꯥꯝꯁꯤꯡꯕꯨ ꯂꯥꯏꯅꯥ ꯄꯣꯛꯍꯟꯕꯒꯤ ꯐꯤꯕꯝꯗ ꯂꯩꯔꯤ꯫ ꯃꯔꯝ ꯑꯁꯤꯅ ꯂꯝꯕꯤ ꯑꯁꯤ ꯉꯥꯏꯍꯥꯛꯀꯤ ꯑꯣꯏꯅ ꯁꯦꯝꯕꯒꯤ ꯃꯍꯨꯠꯇ ꯇꯨꯡ ꯀꯣꯏꯅ ꯆꯠꯀꯗꯕ ꯃꯑꯣꯡꯗ ꯁꯦꯝꯕꯤꯌꯨ ꯍꯥꯏꯈꯤ꯫ ꯉꯁꯤꯒꯤ ꯂꯝꯕꯤ ꯊꯤꯡꯕꯒꯤ ꯈꯣꯡꯖꯪ ꯑꯗꯨꯗ ꯃꯍꯩ ꯃꯁꯤꯡ ꯑꯃꯗꯤ ꯑꯅꯥ ꯑꯌꯦꯛꯀ ꯃꯔꯤ ꯂꯩꯅꯕ ꯒꯥꯔꯤꯁꯤꯡꯗꯤ ꯑꯊꯤꯡꯕ ꯄꯤꯈꯤꯗꯦ꯫ ꯉꯁꯤ ꯌꯥꯝꯅ ꯂꯥꯏꯕꯛ ꯊꯤꯕ ꯄꯥꯎ ꯑꯃ, ꯅꯨꯡꯉꯥꯏꯇꯕ ꯄꯥꯎ ꯑꯃ ꯍꯥꯏꯔꯒꯗꯤ ꯉꯁꯤ ꯆꯥꯎꯔꯥꯛꯅ ꯃꯤꯑꯣꯏ 15ꯒꯤ ꯊꯋꯥꯏ ꯃꯥꯡꯈ꯭ꯔꯦ ꯍꯥꯏꯔꯤ꯫ ꯍꯥꯏꯔꯤꯕ ꯊꯧꯗꯣꯛ ꯑꯁꯤ ꯍꯤꯃꯥꯆꯜ ꯄ꯭ꯔꯗꯦꯁꯀꯤ ꯕꯤꯂꯥꯁꯄꯨꯔ ꯗꯤꯁꯇ꯭ꯔꯤꯛꯀꯤ ꯃꯅꯨꯡ ꯆꯟꯕ ꯃꯐꯝ ꯑꯃꯗ ꯂꯦꯟꯁ꯭ꯂꯥꯏꯗ ꯊꯣꯛꯄꯗꯒꯤ ꯄ꯭ꯔꯥꯏꯚꯦꯠ ꯕꯁ ꯑꯃ ꯍꯥꯏꯔꯤꯕ ꯍꯦꯚꯤ ꯗꯦꯕ꯭ꯔꯤꯁꯅ ꯐꯨꯝꯖꯤꯟꯈꯤꯕꯗꯒꯤ ꯍꯥꯏꯔꯤꯕ ꯊꯧꯗꯣꯛ ꯑꯁꯤꯗ ꯃꯤꯑꯣꯏ 15 ꯊꯋꯥꯏ ꯃꯥꯡꯈ꯭ꯔꯦ ꯍꯥꯏꯔꯤ꯫ ꯍꯧꯖꯤꯛ ꯍꯧꯖꯤꯛ ꯔꯦꯁꯀ꯭ꯌꯨ ꯑꯣꯄꯔꯦꯁꯟ ꯆꯠꯊꯕꯒ ꯂꯣꯏꯅꯅ ꯄꯦꯁꯦꯟꯖꯔ ꯀꯌꯥ ꯑꯃ ꯐꯨꯝꯖꯤꯟꯕꯁꯤꯗ ꯌꯥꯎꯔꯝꯈꯤꯗ꯭ꯔꯥ ꯍꯥꯏꯅ ꯆꯤꯡꯅꯕ ꯄꯣꯛꯅꯔꯤ꯫ ꯃꯈꯥ ꯇꯥꯅ ꯑꯣꯄꯔꯦꯁꯟ ꯆꯠꯊꯔꯤ ꯍꯥꯏꯔꯤ꯫